ꯗꯕꯜ ꯆꯣꯡꯉꯤꯅꯦ ꯃꯣꯏ꯫ ꯌꯥꯝ ꯅꯨꯡꯉꯥꯏꯇꯦ ꯌꯥꯝꯅ꯫ One, two, one, two, three, four, one, two, one, two, one, two, three, four, one. ꯅꯣꯡꯁꯦ ꯌꯦꯡꯉꯣ꯫ Hey guys, welcome back. ꯉꯁꯤꯒꯤ ꯚꯤꯗꯤꯑꯣꯁꯤꯗꯤ ꯆꯩꯔꯥꯎꯕ, ꯗꯦꯠ 14ꯒꯤ ꯆꯩꯔꯥꯎꯕꯅꯦ꯫ ꯑꯗꯨꯒ ꯑꯩꯈꯣꯏ ꯁꯤꯗ ꯕꯦꯡꯒꯂꯣꯔ ꯃꯅꯤꯄꯨꯔ ꯁ꯭ꯇꯨꯗꯦꯟꯠꯁ ꯌꯨꯅꯤꯌꯟꯅ ꯊꯥꯕꯜ ꯁꯤꯜꯂꯦ꯫ ꯅꯣꯡꯁꯨ ꯆꯨꯗꯧꯔꯦ, ꯅꯣꯡ ꯆꯨꯗꯧꯔꯦ꯫ ꯅꯣꯡ ꯈꯣꯡꯉꯤ ꯇꯥꯕ꯭ꯔꯥ? Hi guys, ꯊꯥꯕꯜ ꯆꯣꯡꯕ ꯆꯠꯇꯣꯔꯦ, ꯅꯣꯡꯁꯨ ꯈꯥꯛꯑꯦ꯫ ꯐꯝꯃꯨ ꯂꯥꯛꯑꯣ, ꯑꯝꯇ ꯌꯦꯡꯍꯟꯒꯦ ꯂꯥꯛꯑꯣ꯫ ꯑꯁ ꯂꯥꯛꯑꯣ ꯍꯦ, ꯆꯦꯝꯄꯤꯌꯟꯁꯤ ꯌꯥꯝ ꯌꯦꯡꯕꯤꯌꯨ꯫ ꯅꯨꯡꯉꯥꯏꯕ꯭ꯔꯣ ꯐ꯭ꯂꯥꯏꯠ ꯄꯥꯏꯔꯨꯕ? ꯄꯥꯏꯕ ꯅꯨꯡꯉꯥꯏ, ꯒ꯭ꯔꯦꯖꯨꯑꯦꯁꯟ ꯆꯠꯂꯨꯏꯗꯨ ꯚꯥꯏ꯫ ꯍꯣꯏ, ꯑꯗꯨꯅꯤ꯫ ꯑꯗꯣ ꯁꯨꯃꯥꯏꯅ ꯊꯥꯕꯜ ꯁꯤꯟꯕꯤꯕꯒꯤꯗꯃꯛ ꯑꯗꯨꯝ ꯂꯥꯡꯕꯤꯒꯅꯨ꯫ ꯅꯣꯡꯁꯨ ꯈꯣꯡꯉꯦ꯫ ꯍꯣꯏ, ꯊꯥꯕꯜ ꯁꯤꯟꯕꯤꯕꯒꯤꯗꯃꯛꯇ ꯑꯩꯈꯣꯏꯒꯤ ꯃꯩꯇꯩ ꯃꯆꯥ ꯃꯌꯥꯝ ꯄꯨꯝꯅꯃꯛ ꯄꯨꯟꯁꯤꯜꯂꯒ ꯅꯨꯡꯉꯥꯏꯕ ꯐꯣꯡꯗꯣꯛꯆꯔꯤ꯫ ꯍꯥꯏꯗꯤ ꯌꯨꯝ, ꯍꯥꯏꯗꯤ ꯃꯄꯥꯟ ꯂꯝ ꯂꯩ ꯀꯥꯏ ꯍꯥꯏꯕꯒꯤ ꯑꯩꯈꯣꯏꯗ ꯑꯋꯥꯕ ꯂꯩꯍꯟꯗꯕꯗꯣ, ꯌꯨꯝ ꯃꯥꯜꯍꯟꯕꯗꯣ ꯑꯗꯨꯝ꯫ It feels like home ꯍꯥꯏꯇꯥꯔꯦ ꯕꯦꯡꯒ꯭ꯂꯣꯔꯁꯦꯀꯣ꯫ ꯑꯦꯟ ꯑꯩꯒꯤꯁꯨ ꯁꯦꯀꯦꯟ ꯍꯣꯝꯅꯦ ꯍꯧꯖꯤꯛ ꯐꯥꯎꯒꯤꯗꯤ꯫ ꯑꯗꯣ ꯑꯩꯈꯣꯏ ꯆꯠꯂꯅꯤ, ꯆꯠꯀꯗꯣꯏꯔꯥ ꯆꯠꯂꯣꯏꯗꯣꯏꯔꯥ ꯈꯪꯗ꯭ꯔꯦ꯫ ꯍꯥꯏꯗꯤ ꯋꯦꯗꯔ, ꯍꯣꯏ꯫ ꯑꯗꯣ ꯈꯪꯗꯦ, ꯍꯣꯏ꯫ ꯆꯠꯂꯒ ꯆꯠꯇꯣꯏꯔꯥ ꯆꯠꯂꯣꯏꯗꯣꯏꯔꯥ ꯈꯪꯗ꯭ꯔꯦꯀꯣ꯫ ꯅꯣꯡ ꯈꯥꯛꯇꯪ ꯈꯥꯛ, ꯈꯪꯗꯦ, ꯀꯩ ꯍꯥꯏꯗꯣꯏꯅꯣ ꯑꯩꯁꯨ ꯈꯪꯗ꯭ꯔꯦ꯫ ꯂꯤꯅꯥ ꯌꯧꯈ꯭ꯔꯦ ꯃꯐꯝꯗꯨꯗ꯫ ꯑꯗ ꯃꯥ ꯅꯣꯡꯗꯤ ꯆꯨꯗꯤ ꯆꯨꯗ꯭ꯔꯤ, ꯆꯨꯗꯧꯗꯤ ꯃꯥꯜꯂꯦꯅ ꯍꯥꯏꯔꯛꯑꯦꯕꯀꯣ꯫ ꯑꯗꯣ ꯃꯑꯣꯡ ꯌꯦꯡꯉꯒ ꯆꯠꯂꯅꯤ꯫ ꯊꯥꯕꯜ ꯆꯠꯇꯣꯏꯅꯦ, ꯆꯩꯔꯥꯎꯕꯒꯤ ꯐꯅꯦꯛ ꯀꯩꯀꯥ ꯁꯦꯝꯃꯝꯃꯤꯅꯤ꯫ ꯑꯩꯗꯤ ꯐ꯭ꯂꯥꯏꯠ ꯍꯜꯂꯛꯄꯗ ꯉꯥꯏꯔꯤꯕꯀꯣ, ꯑꯗꯨꯅ ꯈꯤꯇꯪꯁꯨ ꯀꯦꯁꯤꯜꯂꯦ꯫ ꯀꯦꯔꯔꯣꯏ ꯁꯤꯗ ꯍꯦꯟꯅ꯫ ꯑꯩꯈꯣꯏ ꯃꯥꯅ ꯁꯤ ꯑꯣꯏꯅ ꯁꯦꯠꯂꯣꯌꯦ꯫ ꯁꯤꯗꯨ ꯌꯥꯝ ꯆꯝꯃꯤ꯫ ꯐꯕꯨꯗꯤ ꯐꯖꯩ ꯃꯌꯦꯛꯀꯥꯁꯦ ꯌꯥꯝꯅ, ꯑꯗꯨꯏꯁꯨ ꯐꯅꯦꯛ ꯃꯌꯦꯛ ꯅꯥꯏꯕꯤ ꯑꯁꯦꯡꯕ ꯅꯠꯇꯦꯕ꯫ ꯑꯗꯨꯒꯤ ꯁꯤ ꯑꯣꯏꯅ ꯁꯦꯠꯂꯅꯤ꯫ ꯁꯤꯗꯩꯁꯤꯗ ꯈꯤꯇꯪ ꯇꯆ ꯑꯞ ꯇꯧꯁꯜꯂꯅꯤ꯫ ꯑꯩ ꯐ꯭ꯂꯥꯏꯠ ꯆꯠꯂꯨꯏꯕꯀꯣ, ꯑꯗꯨꯒꯤ ꯄꯨꯔꯥ ꯃꯥꯏ ꯇꯥꯊꯣꯛꯑꯔꯣꯏꯕ, ꯇꯜꯂꯦꯕ꯫ ꯑꯗꯣ ꯋꯦꯗꯔꯁꯦ ꯅꯣꯡ ꯆꯨꯗꯧ ꯃꯥꯜꯂꯦ ꯍꯥꯏꯕ꯫ ꯌꯦꯡꯉꯨꯅꯦ꯫ ꯂꯣꯏꯔꯦ, ꯅꯣꯡꯒ ꯆꯨꯔꯗꯤ ꯃꯥꯡꯉꯦ꯫ ꯑꯗꯣ ꯂꯣꯏꯁꯤꯜꯂꯒꯦ꯫ ꯂꯣꯏꯁꯤꯟꯕ ꯂꯣꯏꯔꯦ꯫ ꯅꯣꯡ ꯀꯟꯅ ꯈꯣꯡꯒꯠꯂꯛꯑꯦ, ꯒꯣꯔꯣꯡ ꯒꯣꯔꯣꯡ ꯑꯅ꯫ ꯑꯝꯇ ꯌꯦꯡꯉꯣ ꯍꯥꯏꯕ, ꯅꯍꯥꯟꯈꯩ ꯅꯣꯡ ꯁꯨꯡꯆꯨ ꯆꯨꯗ꯭ꯔꯒ ꯉꯁꯤ ꯇꯨ ꯑꯥꯗ ꯈꯨꯃꯝꯁꯦ ꯌꯦꯡꯉꯣ ꯇꯨ꯫ ꯁꯦꯟ ꯃꯨꯔꯦ꯫ ꯃꯈꯣꯟ ꯇꯥꯕ꯭ꯔꯥ ꯇꯤꯅꯥ? ꯒꯣꯡ ꯈꯣꯡꯉꯦꯃꯦ꯫ ꯌꯥꯝ ꯐꯖꯩꯌꯦ꯫ ꯅꯪ ꯐꯨꯔꯤꯠ ꯂꯩꯇꯦ ꯍꯥꯏꯔꯕ ꯅꯪ ꯑꯗꯨꯒ? ꯅꯠꯇꯦ, ꯑꯗꯨꯗꯤ ꯑꯩ ꯅꯨꯡꯉꯥꯏꯕꯤꯗꯅ ꯄꯤꯕꯤꯔꯅꯤ ꯍꯥꯏꯅꯤ ꯍꯥꯟꯅ꯫ ꯁꯤ ꯄꯤꯍꯜꯂꯣ, ꯁꯤ ꯄꯤꯍꯜꯂꯣ, ꯁꯤ ꯀꯥꯗꯅ꯫ ꯅꯣꯡ ꯈꯥꯛꯄ ꯇꯥꯕ꯭ꯔꯥ? ꯍꯥ? ꯅꯣꯡ ꯈꯥꯛꯄ ꯇꯥꯕ꯭ꯔꯥ? ꯇꯥꯏꯌꯦ꯫ ꯀꯃꯥꯏꯅ ꯇꯧꯗꯣꯏꯅꯣ? ꯌꯦꯜꯂꯣ ꯄꯨꯔꯥ ꯑꯣꯏꯔꯝꯃꯤꯗ꯫ ꯃꯨꯁꯤꯟ ꯃꯨꯏ ꯍꯧꯖꯤꯛ꯫ ꯆꯥꯛ ꯊꯤꯔꯛꯑꯣ, ꯇꯤꯅꯥ꯫ ꯀꯔꯤ? ꯊꯥꯕꯜ ꯆꯠꯄ꯭ꯔꯥ, ꯆꯥꯛ ꯊꯤꯕ꯭ꯔꯥ ꯑꯃꯗꯤ ꯇꯧꯔꯦ꯫ ꯅꯪ ꯌꯦꯡꯍꯟꯒꯦ ꯂꯥꯎ꯫ ꯀꯩ ꯏꯟꯖꯥꯡꯅꯣ? ꯀꯥꯡꯁꯣꯏ! ꯍꯧꯖꯤꯛ ꯆꯥꯛ ꯆꯥꯔꯒꯦꯕꯀꯣ ꯑꯩꯈꯣꯏ, ꯑꯗꯨꯒ ꯎꯠꯆꯔꯛꯑꯒꯦ꯫ ꯅꯪ ꯀꯦꯔꯕꯣ? ꯃꯌꯥꯝ ꯆꯥꯛ ꯆꯥꯖꯒꯦꯀꯣ꯫ ꯇꯤꯅꯥ ꯂꯥꯛꯑꯣ꯫ ꯁꯤꯁꯦ ꯆꯥꯅ ꯑꯩꯉꯣꯟꯗ ꯂꯥꯛꯑꯣ꯫ ꯍꯌꯦꯡ? ꯀꯩꯗꯧꯒꯦ? ꯈꯪꯗꯦ꯫ ꯑꯩ ꯇꯧꯍꯟꯕꯤꯗꯦ꯫ ꯅꯪ ꯌꯥꯝꯅ ꯆꯠꯇꯣꯏꯗꯨꯗꯤ ꯇꯦꯁ ꯇꯧꯕ? ꯆꯠꯂꯧꯕꯅꯦ꯫ ꯑꯗꯨꯅꯦ ꯆꯠꯇꯣꯏꯗꯨꯗꯤ ꯍꯥꯏꯕ꯫ ꯊꯕꯛ ꯂꯣꯏꯊꯣꯛ ꯆꯠꯂꯣ ꯆꯠꯇꯣꯏꯗꯣ꯫ ꯅꯪ ꯑꯣꯐ ꯂꯩꯕ꯭ꯔꯥ? ꯆꯠꯀꯅꯤ꯫ ꯊꯥꯏꯌꯦ, ꯑꯩꯈꯣꯏ ꯆꯥꯔꯦꯀꯣ꯫ ꯊꯤꯛ ꯍꯦ ꯕꯦꯕꯤ꯫ ꯌꯥꯝ ꯎꯁꯤꯠꯇꯦ, ꯅꯣꯡ ꯈꯥꯛꯑꯦ, ꯅꯣꯡꯁꯨ ꯆꯨꯔꯦ꯫ ꯑꯌꯥ꯫ ꯋꯥꯎ! ꯊꯥꯕꯜꯁꯦ ꯌꯦꯡꯉꯨ꯫ ꯑꯩ ꯐ꯭ꯂꯦꯠ ꯇꯣꯡꯗꯣꯏꯅꯦ ꯑꯩꯁꯨ꯫ ꯐ꯭ꯂꯦꯠ ꯂꯩꯇꯤꯌꯦ꯫ ꯑꯗꯨꯗꯣ ꯀꯩꯅꯣꯗ ꯃꯔꯤꯗꯣ ꯅꯝꯃꯕꯣ? ꯑꯩꯒꯤ ꯑꯥꯎꯠꯐꯤꯠ ꯁꯣ ꯇꯧꯗꯣꯏꯅꯦ, ꯀꯣꯁꯇ꯭ꯌꯨꯝ ꯗꯤꯖꯥꯏꯟ ꯕꯥꯏ ꯃꯤ꯫ ꯑꯩ ꯑꯟꯐꯣꯂꯣ ꯇꯧꯈ꯭ꯔꯦꯕꯀꯣ꯫ ꯅꯣꯡꯁꯤꯗ ꯏꯔꯥꯡ꯫ ꯀꯦꯕ, ꯑꯩꯈꯣꯏ ꯀꯦꯕꯁꯤ ꯂꯩꯔꯦ꯫ ꯑꯗꯨꯗꯨꯒ ꯃꯣꯏ ꯊꯣꯛꯂꯛꯑꯦ꯫ ꯂꯥꯛꯑꯣ, ꯁꯤ ꯂꯥꯛꯑꯣ, ꯁꯤ ꯂꯥꯛꯑꯣ꯫ ꯆꯠꯂꯣ, ꯆꯠꯂꯣ, ꯆꯠꯂꯣ꯫ ꯕꯥ, ꯅꯣꯡꯁꯦ ꯌꯦꯡꯉꯨꯅꯦ꯫ ꯆꯠꯂꯣ, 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 ꯀꯥꯔꯣ꯫ ꯕꯥꯏ ꯕꯥꯏ꯫ ꯉꯥꯏꯍꯥꯛ ꯌꯦꯡꯉꯣ꯫ ꯂꯩꯁꯥ ꯑꯁꯦꯡꯕꯩ ꯂꯩꯇꯕꯒꯤ ꯑꯥꯏ ꯁꯦꯗꯣ ꯇꯧꯔ ꯅꯝꯃꯦ ꯑꯩꯗꯤ꯫ ꯑꯩꯈꯣꯏ ꯑꯍꯨꯝꯅꯦ, ꯇꯤꯅꯥꯅꯦ ꯆꯠꯂꯦ꯫ ꯅꯣꯡꯕꯨꯗꯤ ꯆꯨꯏ ꯑꯗꯨꯏꯁꯨ꯫ ꯏꯁꯣꯔ, ꯑꯩꯈꯣꯏ ꯌꯧꯕꯗ ꯅꯣꯡ ꯍꯥꯡꯍꯟꯕꯤꯌꯨꯀꯣ꯫ ꯋꯦꯠ꯫ ꯂꯝꯕꯤꯗꯅ ꯃꯔꯣꯟ ꯑꯃ꯫ Happy New Year, Happy ꯆꯩꯔꯥꯎꯕ꯫ ꯌꯥꯔꯦ, ꯌꯥꯔꯦ꯫ ꯀꯥꯞꯄꯦꯍꯦ, ꯀꯥꯞꯄꯦꯍꯦ꯫ ꯀꯗꯥꯏꯗꯅꯣ ꯀꯥꯞꯄꯦꯍꯦ꯫ ꯊꯥꯕꯜ ꯆꯣꯡꯕ ꯂꯥꯛꯄ꯭ꯔꯥꯕꯨ ꯑꯩꯈꯣꯏ ꯂꯣꯏꯔꯦ꯫ ꯐꯖꯔꯦ꯫ ꯊꯥꯕꯜ ꯆꯣꯡꯕ ꯆꯣꯡꯗ꯭ꯔꯦ꯫ ꯂꯩꯔꯣ, ꯁꯤ ꯂꯩꯔꯦ꯫ ꯑꯥꯗ ꯇꯧꯔ ꯂꯩꯔꯦ꯫ ꯉꯥꯏꯔꯒ ꯂꯣꯏꯔꯦ, ꯊꯥꯕꯜ ꯂꯣꯏꯔꯦ ꯍꯧꯖꯤꯛ ꯁ꯭ꯋꯥꯏꯗ꯫ ꯊꯥꯕꯜ ꯂꯣꯏꯔꯦ꯫ Thank you. ꯌꯥꯎꯍꯜꯂꯤꯅꯦ꯫ ꯑꯩ ꯍꯦ ꯁꯤ ꯇꯣꯡꯉꯦꯕ꯫ ꯊꯥꯕꯜ꯫ ꯊꯥꯕꯜ ꯀꯦꯟꯁꯦꯜ, ꯊꯥꯕꯜ꯫ T H A ꯔꯣ, ꯀꯩꯁꯦ? ꯐꯖꯩꯍꯦ꯫ ꯊꯥ B A꯫ Oh, sorry. L. Cancel. Cancel ꯊꯥ꯫ C A ꯏꯌꯣ, A ꯏꯌꯣ꯫ A ꯏꯔꯣ꯫ A ꯏꯌꯣ, N ꯏꯌꯣ꯫ ꯍꯩꯇꯕ꯭ꯔꯥ ꯅꯪ N ꯗꯣ? Can. C ꯑꯩ ꯈꯨꯠ ꯄꯜꯂꯦ꯫ E L꯫ L ꯑꯃꯒ ꯏꯔꯣ꯫ L E D ꯏꯔꯣ, D ꯏꯔꯣ꯫ D꯫ ꯊꯥꯕꯜ ꯀꯦꯟꯁꯦꯜ꯫ ꯑꯥꯗ ꯂꯣꯏ ꯂꯩꯔꯦ ꯇꯨ꯫ ꯍꯟꯗꯦ, ꯍꯟꯗꯦ꯫ ꯔꯣꯅꯤ! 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 ꯆꯣꯡꯉꯔꯣꯏꯗ꯭ꯔꯣ? ꯍꯜꯂꯗꯣꯏꯔꯥ? ꯑꯌꯥ, ꯑꯗꯨ ꯑꯩꯈꯣꯏꯁꯨ ꯍꯜꯂꯒꯦ꯫ ꯁꯤ ꯃꯅꯤꯄꯨꯔ ꯀꯥꯡꯕꯨꯅꯦꯕ ꯁꯤꯗ ꯂꯥꯛꯏꯁꯤꯁꯨ꯫ ꯂꯣꯏꯔꯦ ꯃꯣꯏꯁꯨ꯫ ꯊꯥꯕꯜ ꯆꯣꯡꯕ ꯂꯥꯛꯄꯅꯤ꯫ ꯌꯦꯡꯉꯨ ꯇꯧꯔꯤꯁꯦ ꯌꯦꯡꯉꯨ꯫ ꯌꯨꯇꯨꯕꯔ ꯑꯃ ꯀꯣꯝꯕ, ꯑꯉꯥꯡ ꯆꯥꯏꯜ ꯀꯣꯝꯕ ꯍꯥꯏꯕ꯭ꯔꯥ ꯀꯩꯅꯣ ꯑꯗꯨꯒꯤꯗꯣ꯫ ꯃꯣꯏ ꯃꯌꯥꯝꯁꯤ ꯌꯦꯡꯉꯨ꯫ ꯂꯤꯅꯥ! ꯑꯩꯈꯣꯏ ꯆꯠꯂꯒꯦ! ꯑꯩꯈꯣꯏ ꯍꯜꯂꯒꯦ! ꯍꯜꯂꯒꯦ! ꯆꯣꯡꯁꯨ ꯆꯣꯡꯉꯔꯣꯏ! ꯆꯣꯡꯉꯔꯣꯏꯗ꯭ꯔꯅꯦ ꯑꯁꯦꯡꯕꯩ? ꯆꯣꯡꯒꯤꯅꯤ ꯍꯥꯏꯕ꯭ꯔꯥ? ꯉꯝꯃꯔꯣꯏ꯫ ꯕꯥꯏ꯫ ꯕꯥꯏ ꯕꯥꯏ꯫ ꯊꯥꯕꯜꯗꯣ ꯁꯨꯃꯥꯏꯅ ꯆꯣꯡꯈꯤꯗ꯭ꯔꯣ? ꯊꯥꯕꯜ ꯆꯣꯡꯈꯤꯗ꯭ꯔꯣ? ꯁꯤ ꯂꯩꯔꯦ꯫ ꯁꯤꯒꯤ ꯍꯣꯀꯤ ꯁ꯭ꯇꯦꯗꯤꯌꯝ ꯍꯥꯏꯔꯒ ꯑꯩꯗꯤ ꯄꯨꯔꯥ ꯀꯩꯅꯣ ꯇꯧꯕ ꯑꯗꯨ ꯃꯥꯜꯂꯦ꯫ ꯑꯥꯗ ꯈꯔ ꯆꯣꯡꯉꯦ꯫ ꯆꯣꯡꯉꯔꯣꯏ ꯍꯥꯏꯌꯦ꯫ ꯑꯩ ꯂꯥꯛꯏꯁꯦ ꯅꯣꯏ ꯃꯌꯥꯝ ꯀꯔꯤꯅꯣ ꯂꯥꯛꯏꯁꯦ? ꯆꯣꯡꯉꯔꯣꯏꯌꯦ꯫ ꯆꯣꯡꯉꯔꯣꯏ꯫ ꯅꯪ ꯂꯥꯛꯑꯣ ꯂꯥꯛꯑꯣ ꯍꯥꯏꯗꯣ ꯅꯣꯡ ꯆꯨ ꯆꯨꯅ꯫ ꯑꯦ, ꯑꯩꯉꯣꯟꯗ ꯇꯥꯏꯅꯩꯁꯦ ꯀꯩꯅꯣ ꯅꯪꯅ? ꯑꯗ ꯅꯣꯡ ꯆꯨꯏ ꯈꯣꯠꯂꯤꯒ ꯍꯥꯏꯗꯣꯔꯛꯇꯦ ꯍꯥꯏꯕꯗꯣ꯫ ꯑꯦ, ꯑꯩꯅ ꯍꯥꯏꯗꯨꯗꯤ꯫ ꯆꯨꯗꯧꯗꯤ ꯃꯥꯜꯂꯦꯅ ꯍꯥꯏꯗꯨꯗꯤ꯫ ꯌꯥꯔꯦ꯫ ꯔꯥꯎꯟ ꯑꯃꯗꯤ ꯆꯣꯡꯍꯧꯋꯦ ꯑꯩꯈꯣꯏꯗꯤ꯫ ꯌꯥꯔꯦ ꯏꯕꯦꯝꯃ꯫ ꯉꯟꯅ ꯂꯥꯛꯄꯒꯤ ꯃꯍꯩ ꯔꯥꯎꯟ ꯑꯃꯗꯤ ꯆꯣꯡꯍꯧꯋꯦ꯫ ꯅꯣꯏꯗꯤ ꯅꯛꯑꯝꯅꯤꯅꯦ꯫ ꯅꯛꯑꯦ, ꯁꯤꯗꯩ ꯃꯤꯅꯤꯠ 20 ꯈꯛꯇꯅꯦ꯫ ꯐꯔꯦ ꯐꯔꯦ, ꯆꯠꯂꯒꯦ, ꯕꯥꯏ ꯕꯥꯏ꯫ ꯕꯥꯏ꯫ ꯌꯦꯡꯉꯣ ꯍꯥꯏꯕ, ꯆꯠꯈ꯭ꯔꯦ ꯅꯨꯄꯤꯁꯦ꯫ ꯑꯁ, ꯀꯖꯦꯡ ꯂꯩꯒ ꯑꯣꯞꯆꯟꯅ ꯇꯧꯗ ꯁꯥꯏꯁꯦ ꯑꯝꯇ ꯌꯦꯡꯉꯣꯃꯦ꯫ ꯎꯄꯥꯏ ꯂꯩꯇꯦ, ꯀꯖꯦꯡ꯫ ꯏꯃꯥ, ꯁꯤꯅꯗꯤ, ꯑꯣ, ꯁꯤꯗꯩ꯫ ꯑꯁ, ꯊꯥꯕꯜ ꯄꯥꯏꯕ ꯀꯥꯡꯕꯨꯗꯨ ꯂꯣꯏ ꯆꯠꯈꯤꯗꯣꯔꯦ ꯇꯧꯔꯤꯁꯦ꯫ ꯍꯟꯕ ꯇꯥꯔꯦ ꯑꯩꯈꯣꯏ꯫ ꯀꯔꯤ? ꯍꯟꯗꯣꯔꯦ꯫ ꯃꯌꯥꯝ ꯍꯟꯖꯔꯛꯑꯦ, ꯁꯦꯐ ꯑꯦꯟ ꯁꯥꯎꯟ ꯑꯣꯏꯖꯔꯦ꯫ ꯑꯗꯣ ꯑꯃꯨꯛ ꯃꯣꯏꯅ ꯃꯇꯝ ꯑꯃꯃꯨꯛ ꯁꯦꯝꯃꯛꯀꯅꯤ ꯍꯥꯏꯌꯦꯕꯀꯣ꯫ ꯑꯗꯨ ꯑꯗꯨꯝ ꯉꯥꯏꯃꯤꯟꯅꯔꯁꯦ꯫ ꯑꯗꯨꯒ ꯃꯌꯥꯝ ꯚꯤꯗꯤꯑꯣꯁꯦ ꯁ꯭ꯋꯥꯏ ꯂꯣꯏꯁꯤꯜꯂꯒꯦ꯫ ꯅꯨꯡꯉꯥꯏꯇꯥꯔꯒꯗꯤ ꯂꯥꯏꯛ ꯇꯧꯕꯤꯔꯝꯃꯣ, ꯁꯕꯁꯀ꯭ꯔꯥꯏꯕ ꯇꯧꯕꯤꯔꯝꯃꯣ, ꯑꯗꯨꯒ ꯃꯊꯪꯒꯤ ꯚꯤꯗꯤꯑꯣ ꯊꯦꯡꯅꯔꯁꯦ꯫ ꯕꯥꯏ ꯒꯥꯏꯁ꯫ ꯕꯥꯏ ꯒꯥꯏꯁ ꯍꯥꯏꯔꯣ꯫ ꯕꯥꯏ꯫ ꯕꯥꯏ ꯒꯥꯏꯁ꯫ ꯕꯥꯏ ꯒꯥꯏꯁ꯫